थाइना ममांगैदा भेमांकोर कौबा निंगथौ अमा पालमी महाकी मचानुपा राजकुमार अमा लई ममिंगना महंकोर कौई महंकोर असी महई मसिंग तमदुना लाइरिक लाइसु यामना हैरे निंगथौ भेमांकोरना मचानुपा असी मयुम पानबगी मतम चारे खंदुना अफबा नुपी अमा हाइनदुना महंकोरबु लुहोंगबिरे लुहोंगलब मतुंगदा महंकोर असी महईगी लमदा करिगुंबा खरा थीनबगिदमक्ता मागी नुपीबु हुंदोकलमलगा देशता चतख्रे बेमांकोर अहन ओइबगी हौनबा नोंगमा नोंगमगी असुम असुम सोंजिलक्ले मपुरोइबा देशता चतख्रिङैदा महंकोरगी नुपी राजकन्या अदुसु अतोप्पा नुपा अमा ngangnaduna leire maku ningthau bemangkor adu sonbana chatpa khotpa ngamsilaktre matam aduda mamong nupida kauksinduna hairi ichanupa mahangkor du amukta kauthoknaba pau thakho ai sigadore aduna lan thumgi maramda wari saduna loinamak sinaramge mamau aduna di hoi pau thakige hainadi machinda palli pau di khak thakide maramaduna mahangkor laklamde mamai thangda bemangkor ningthau sigadore matamduda mamau rajkumari aduna machanupa mahangkor sasinaduna hairi babung nacha lakle pumnamak takpiramlo bemangkor na hairare ibungo ipa di sigadore aduna ipa wa haige munna taw ipagi liklai yumbi jatra makhongda kamduha ama phumduna leibani madu nangna upai leraktraba matamda dup thaumai thaduna पाना तंगरा कत्तुना नथवाई चंगना खुरुमजरबदी नंगना अपामबुदु फंगनी मतुंगदा निंगथौ भेमांकोर सिरे निंगथौ भेमांकोर सिरबदा ममौ नुपी राजकन्या अदु निंगथौगी सनथोंगदा फुरा अमा सादुना अतोप्पा नुपा अदुगा हेक हेक उनदुना वारी शाय फुरा अदुगी मनुंगदा चाननबा अचा अथक पैदुना नुमित खुदिंगी थम्मी नुमिदांगदा फुरा अदुगी मनुंगदा चंगसिंदुना नुपा अदुगा चामिन थकमिनदुना हेक हेक तुमिनदुना लेथोई असोम लेरकपना कोनुंग अदु नोंगमा नोंगमगी सेमजिन साजिनबीबा तौद्रबदुदा मची मची किंथबा हौरकले असोमना चही अनि अहुमदी हौख्रे मतम खरा लेरगा महंकोर देशतगी मयोमदा हलकले असोम लाकपदा नुमित ताकिदुना कोनुंग यौबा मतमददी यामना ममसिनख्रे कोनुंगी सनथोंग यौरबदा फुरा अमा लेइबा थेंगनरे फुरा अदु करिगिनो येंगनबा थोंग हांदोक्तुना चंगसिनख्रे मनुंगदा अचा अथक लेरंबा अदुदा लमसांग लाकबगी वारदुना लोइनमक चाथोकले अदुगा मदुगी मरम खंगलगी हाइदुना मची अमदा थुपतुना लेरे मैहाक लेरगा राजकन्या अदुगा अतोप्पा नुपा मरुंबी अदुगा मखोय अनि फुरा मनुंगदा चंगलक्तुना फमिनरे अचापोट येंगलकपदा अमत्ता थेंगनद्रे खरा ngaklapna kana kanana chathokre मी चंगलमलब्रा हाइना चिंगनरदुना लेरे मतमदुदा मरुंबी नुपा अदुना होइदा मीगी खरा एखोइगी खरा हाइबदुनी हाइदुना नोकमिनदुना वारी सारे राजकन्या अदुना हाइरई इबुंगो आई नहान मखैदी नंगोंदा वारी सादोक्तबनी नसीदी वा अमता हाइगे अईगी इकुदु सिरमदाइदा मचानुपादु अमुक्ता थोरकनबा पाव थाखो हाइजबनी अदुदा अइना होइदी हाइरगा पावदी सुक्था थाकिदे इकू निंगथौना सिरमदाइदा अइना मचानुपा सासिनदुना मनाक्ता चंगदुना पाबुंग महाराज नचा आई लाक्चरे हाइरोबदा इकू निंगथौना इबुंगो इपादी सिरनी अदुना इपागी लिक्लाई युम्बी जत्रा मखोंगदा कामदुहा अमा लेइबनी मदु नंगना उपाय लेरक्त्रबा मतमदा पूजा तौदुना धुप थौमै थादुना बोर निरबदी नंगना निंगबा सोइदुना थुंगनी हाइबिरमलगा इकू निंगथौदी अदुमक सिख्रे अईगी इपुरोइबा अदुसु लंगफैदा महई थीबा चटखिबदगी हलक्त्रे हौजिक्ति इथंता ngaire असुमना वारी सानरमलगा मरुंबी अदुगा हिमिनदुना फुरा मनुंगदा तुमख्रे महंकोर तुमिन्ना वारी पुमनमक तादुना लेरुरगा असाउबगा लोइनना हौगलक्तुना अनिमक हाटलगे निंख्रे अदुबो अमुक खंथरक्तुना हाटपदी फत्ते मदुगी महुत्ता ममित नामा नामा कोथोकलगे अदु ओइरबदी मखोइगी मरालगिनी हाइबसी खंगबा ngamlagani असी खंदुना महंकोरना मखुत अनि अदुना तुमलिबा अनि अदुगी ममित नामा नामा कोथोकले
ꯃꯔꯥꯜꯒꯤꯗꯃꯛ ꯃꯈꯣꯏ ꯑꯅꯤꯃꯛ ꯃꯃꯤꯠ ꯅꯥꯝꯃ ꯅꯥꯝꯃ ꯇꯥꯡꯍꯜꯂꯦ꯫ ꯀꯣꯅꯨꯡꯗ ꯆꯪꯁꯤꯟꯗꯨꯅ ꯌꯦꯡꯕꯗ ꯀꯣꯅꯨꯡꯗꯨ ꯃꯆꯤ ꯃꯆꯤ ꯀꯤꯟꯊꯕꯒꯤ ꯑꯀꯥꯏꯕ ꯑꯗꯨ ꯊꯦꯡꯅꯔꯦ꯫ ꯄ꯭ꯔꯞ ꯄ꯭ꯔꯞ ꯆꯪꯁꯤꯟꯈꯤꯗꯨꯅ ꯖꯇ꯭ꯔꯥ ꯃꯈꯣꯡꯗ ꯑꯍꯨꯝꯂꯛ ꯀꯣꯏꯔꯒ ꯙꯨꯞ ꯊꯥꯎꯃꯩ ꯍꯩꯔꯨꯛ ꯄꯥꯅ ꯀꯠꯇꯨꯅ ꯄꯨꯖꯥ ꯇꯧꯕꯗꯒꯤ ꯀꯥꯝꯗꯨꯍꯥ ꯑꯗꯨ ꯏꯔꯪ ꯂꯪꯅ ꯊꯣꯔꯛꯇꯨꯅ ꯀꯣꯅꯨꯡꯗꯨ ꯍꯥꯟꯅꯗꯒꯤ ꯍꯦꯟꯅ ꯐꯖꯕ ꯑꯅꯧꯕ ꯀꯣꯅꯨꯡ ꯑꯃꯒꯨꯝ ꯑꯣꯏꯔꯛꯂꯦ꯫ ꯅꯣꯡ ꯉꯥꯜꯂꯕꯗ ꯃꯍꯪꯀꯣꯔꯅ ꯇꯧꯔꯤꯕ ꯑꯗꯨ ꯎꯕꯗ ꯃꯤꯌꯥꯝꯅ ꯃꯍꯪꯀꯣꯔ ꯍꯥꯏꯕ ꯅꯤꯡꯊꯧꯁꯤ ꯑꯐꯕ ꯅꯤꯡꯊꯧꯅꯤ ꯍꯥꯏꯅꯔꯦ꯫ ꯑꯁꯨꯝꯅ ꯉꯥꯡꯅꯔꯕꯗ ꯃꯍꯪꯀꯣꯔꯅ ꯍꯥꯟꯅꯒꯤ ꯃꯟꯇ꯭ꯔꯤ ꯐꯝꯅꯥꯏꯕ ꯄꯨꯝꯅꯃꯛ ꯀꯧꯈꯠꯂꯗꯨꯅ ꯑꯅꯧꯕ ꯀꯣꯅꯨꯡ ꯑꯃ ꯑꯃꯨꯛ ꯁꯦꯝꯒꯠꯂꯦ꯫ ꯑꯁꯨꯝꯅ ꯅꯤꯡꯊꯧ ꯄꯥꯜꯂꯕꯗꯤ ꯃꯍꯥꯔꯥꯅꯤ ꯌꯥꯎꯗꯕ ꯌꯥꯗꯦ ꯍꯥꯏꯗꯨꯅ ꯑꯉꯝ ꯑꯊꯧ ꯐꯝꯅꯥꯏꯕꯁꯤꯡꯅ ꯇꯥꯛꯄꯤꯕꯗꯒꯤ ꯅꯤꯡꯊꯧꯒꯤ ꯃꯍꯥꯔꯥꯅꯤ ꯑꯃ ꯊꯤꯕ ꯍꯧꯔꯦ꯫ ꯅꯤꯡꯊꯧ ꯃꯍꯪꯀꯣꯔꯅ ꯅꯨꯄꯤ ꯍꯥꯏꯕꯁꯤ ꯃꯈꯜ ꯌꯥꯝꯃꯤ, ꯃꯔꯝ ꯑꯗꯨꯅ ꯃꯁꯥꯃꯛ ꯆꯠꯇꯨꯅ ꯆꯥꯡ ꯌꯦꯡꯂꯕ ꯃꯇꯨꯡꯗ ꯔꯥꯅꯤ ꯊꯤꯒꯦ ꯈꯟꯗꯨꯅ ꯅꯤꯡꯊꯧ ꯀꯣꯅꯨꯡꯗꯒꯤ ꯆꯠꯈ꯭ꯔꯦ꯫ ꯑꯁꯨꯝ ꯂꯥꯛꯄꯗ ꯗꯦꯁ ꯑꯃꯗ ꯊꯨꯡꯂꯨꯔꯦ꯫ ꯍꯥꯏꯔꯤꯕ ꯗꯦꯁ ꯑꯗꯨꯗ ꯄꯥꯜꯂꯤꯕ ꯅꯤꯡꯊꯧ ꯑꯗꯨꯒꯤ ꯃꯆꯥꯅꯨꯄꯤ ꯔꯥꯖꯀꯨꯃꯥꯔꯤ 8 ꯈꯛ ꯄꯣꯛꯏ꯫ ꯃꯈꯣꯏ 8 ꯑꯗꯨ ꯆꯥꯎꯕ ꯆꯞ ꯃꯥꯟꯅꯩ꯫ ꯃꯈꯣꯏ 8 ꯑꯗꯨ ꯀꯣꯅꯨꯡ ꯑꯗꯨꯒꯤ ꯊꯕꯛ ꯁꯨꯕ ꯅꯣꯝꯕ ꯑꯃꯠꯇ ꯌꯥꯎꯗꯦ꯫ ꯃꯈꯣꯏꯒꯤ ꯊꯕꯛ ꯍꯥꯏꯕꯕꯨ ꯃꯍꯥꯗꯦꯕꯗ ꯅꯨꯃꯤꯠ ꯈꯨꯗꯤꯡꯒꯤ ꯍꯩ ꯂꯩ ꯀꯠꯇꯨꯅ ꯄꯨꯖꯥ ꯇꯧꯕ ꯑꯁꯤꯅ ꯃꯈꯣꯏꯒꯤ ꯃꯊꯧ ꯑꯣꯏꯔꯝꯃꯤ꯫ नुमित खुदिंगी महादेव लैरिबा चिंग अदुदा कादुना सेवा तौबा लेप्तना चलकपदु निंगथौ महंकोरना उरदुना मपुकनिंगना खोइदाबा राजकुमारी अमदि यावरे हाइना खल्ली। लंबीदा महंकोर निंगथौदु मयांग यामना कंगलबा फुगरी फुरांग थोंगबा मियोय चाद्रबा सोंजुबा अमगी सकफम लौदुना मथंता लंबी मयाई अदुदा फैना थत्तुना तुमदुना लैरे। सोमदसु राजकन्या 8 अदु मखोइगी हाइनबा वारी अमा लै। मखोइ 8 असी कनागुम्बा नुपा अमदा हेक सोक्लुरबदी सोक्लुरिबदुना नुपा अदुगी लोइनबी नुपी ओइना लैबा हाइना लेपनखी। हाइरिबसी लैबना महंकोरना मफम अदुदा लाइथोंग थुंगबा अमगी सकफमदा सायोलबनी। राजकन्या 8 अदु महादेवदा लै कटनबगीदमक्ता असुम लाई। असुम लाकपना अखुब लंबी अदुगी मयाई मक्तदा लंबी थटलबनीना मखोई 8 मक चटफम लैत्रे। अदुना हाइरई महासोय अखोई खरा चचगे खरा थैदोकपियु। मदुदा महंकोरना खुमलई अईदी सोनबना चथोकपा ngamdre अदुना नखोइना अईबु खरा थांदोकपिदुना लंबी अदु चटपिरो। मतम अदुदा मखोई 8 की ख्वाइदगी अहलना हाइरई इनाव अतोनबी नंगना अंगांग हाइबदु थोकले। अदुना इनाव नुपा असि नंगना खरा थांदोकलुरो। नसीम अखोई 8 महादेवगी लैसे कत्तब यादे। मनाव अतोनबी अदुना थांदोक्तब याद्रदुना थांदोकलुबदगी अतोनबी अदु नुपा अदुगी सेवा फंगहोरो हाइरमलगा मचेम 3 मक चटख्रे। अतोनबीदी लै कटपसु याउद्रे। मखोई अनि चिंग अदुदा खांगपोक मचा अमा सादुना लैहौरे। मपा निंगथौदा पाउ तमदुना खंगल्ले। मदु ताबदा निंगथौना असुम तौरबदी मचासिंग असि लोइना अवाबा तारगनी। अदुना मागी मागी फगदबा पामजब नुपा खलहलगा लैनबगीदमक्ता मखोई 3 की स्वयंबर तौदबा याद्रे खलदुना स्वयंबरगी नुमित लेपले। नुमित 5 सुबदा स्वयंबर तौरे। लैबाक अदुदा लैबा पाखंग नहा पुमनमक मागी मागी लैजेबा मफी मरोल सेट चादुना केना केना लाक्तुना स्वयंबर यावररे। मंत्री मचा निंगथौ मचा खंदुना कन्या 3 अदु थाजरे। नोंगमदी निंगथौना इमाक्सा इचानुपी अमदी सोनख्रब नुपा अमदा लैरेदो अदुना मसी करम तौरगा लौथोक्सिगे हाइदुना हौदोरई। अहल ओइबा ममाक अदुना हाय अखोई 8 मक सा अममम कटपा ngamlabadi राजकन्यासिंग असि लौबा। करिगुम्बा कटपा ngamdrabadi नुपा अदुदगी राजकन्या लौथोकपा हाइबा वारेप असि तौरबदी असोनबा अदुगिदी सा फाबा ngamdabaniना इनाव अतोनबी अदु सोइदनमक लौथोकपा यागनी। मदुगी मतुंगदा निंगथौना फरे हाइदुना मियामदा लाउथोकले। मचा अतोनबीदसु चे इरक्तुना खंगहल्ले। चेदु पाबदा खंगले। महंकोरना मागी नुपीदा हाइरे इबेमा इकू निंगथौना पाव अमा थारकले। वारमदी असिनी नखोई 8 पु लौरिबा नुपा अखोई 8 ना सा 8 कटपा अदुगा सा सिंग कटपा ngamdaba नुपा अदुगिदी राजकन्या अदु
ꯂꯧꯊꯣꯛꯄ ꯋꯥꯁꯤ ꯂꯦꯞꯅꯈ꯭ꯔꯕꯅꯤꯅ ꯅꯪꯒ ꯑꯩꯒ ꯀꯥꯏꯅꯧ ꯍꯥꯏꯕ ꯇꯝꯈ꯭ꯔꯕꯣꯏꯔꯦ ꯑꯩꯗꯤ ꯁꯣꯟꯕꯅꯤꯅ ꯁꯥꯁꯨ ꯐꯥꯕ ꯉꯝꯂꯔꯣꯏ ꯑꯗꯨꯅ ꯅꯪꯒ ꯀꯥꯏꯅꯕ ꯇꯥꯔꯦ ꯅꯪꯒ ꯀꯥꯏꯅꯔꯣꯏꯁꯤ ꯍꯥꯏꯔꯕꯗꯤ ꯏꯀꯨ ꯅꯤꯡꯊꯧꯗꯒꯤ ꯁꯒꯣꯜ ꯑꯃꯇꯪ ꯄꯤꯕꯤꯌꯨ ꯍꯥꯏꯌꯨ ꯑꯗꯨ ꯑꯣꯏꯔꯕꯗꯤ ꯑꯩ ꯁꯥ ꯐꯥꯕ ꯉꯝꯒꯅꯤ ꯑꯗꯨꯗꯒꯤ ꯑꯇꯣꯟꯕꯤ ꯑꯗꯨꯅ ꯃꯄꯥꯕꯨꯡꯗꯒꯤ ꯁꯒꯣꯜ ꯑꯃ ꯅꯤꯗꯨꯅ ꯄꯨꯔꯛꯂꯦ ꯁꯒꯣꯜ ꯑꯗꯨꯗ ꯊꯥꯡꯒꯠꯄꯤꯌꯨ ꯍꯥꯏꯔꯦ ꯇꯥꯒꯅꯤ ꯍꯥꯏꯕꯗ ꯇꯥꯔꯣꯏ ꯍꯥꯏꯗꯨꯅ ꯁꯒꯣꯜ ꯃꯊꯛꯇ ꯊꯥꯡꯒꯠꯇꯨꯅ ꯆꯠꯈ꯭ꯔꯦ ꯃꯗꯨ ꯎꯕꯗ ꯀꯟꯌꯥ ꯑꯇꯣꯟꯕꯤ ꯑꯗꯨ ꯅꯨꯡꯁꯥ ꯊꯤꯅ ꯂꯩꯍꯧꯋꯤ ꯃꯇꯝꯗꯨꯗ ꯃꯍꯪꯀꯣꯔꯅ ꯍꯟꯗꯛꯀꯤ ꯔꯥꯖ ꯀꯟꯌꯥ ꯑꯁꯤ ꯁꯣꯏꯗꯅ ꯑꯐꯕ ꯅꯨꯄꯤ ꯑꯃꯗꯤ ꯑꯣꯏꯒꯅꯤ ꯍꯥꯏꯕ ꯊꯥꯖꯔꯦ ꯑꯁꯨꯝ ꯆꯠꯈꯤꯗꯨꯅ ꯃꯍꯥꯗꯦꯕꯒꯤ ꯁꯨꯔꯨꯡ ꯐꯥꯎꯕ ꯆꯤꯡ ꯑꯗꯨ ꯌꯧꯔꯦ ꯆꯪꯁꯤꯟꯗꯨꯅ ꯃꯍꯥꯗꯦꯕꯗ ꯈꯨꯔꯨꯝꯗꯨꯅ ꯍꯥꯏꯖꯔꯦ ꯄ꯭ꯔꯚꯨ ꯅꯅꯥꯏ ꯑꯩꯅ ꯑꯩꯒꯤ ꯔꯥꯅꯤ ꯊꯤꯔꯛꯄꯗ ꯑꯃ ꯐꯪꯂꯦ ꯃꯥꯒꯤ ꯃꯄꯨꯛꯆꯦꯜ ꯌꯦꯡꯕꯗ ꯂꯥꯡꯒꯣꯟ ꯑꯃ ꯇꯧꯔꯨꯔꯦ ꯑꯗꯨꯗ ꯏꯀꯨ ꯃꯍꯥꯔꯥꯖꯅ ꯑꯩꯕꯨ ꯄꯥꯝꯗ꯭ꯔꯦ ꯑꯗꯨꯅ ꯃꯆꯥꯅꯨꯄꯤ ꯂꯧꯊꯣꯛꯅꯕꯒꯤꯗꯃꯛ ꯁꯥꯁꯤꯡ 8 ꯀꯠꯄ ꯍꯥꯏꯅ ꯂꯦꯞꯅꯔꯦ ꯃꯗꯨꯒꯤ ꯃꯔꯝꯗꯤ ꯑꯁꯤꯅꯤ ꯑꯩꯗꯤ ꯁꯣꯟꯕꯅꯤꯅ ꯁꯥ ꯐꯥꯕ ꯆꯠꯄ ꯉꯝꯂꯔꯣꯏ ꯃꯔꯝ ꯑꯗꯨꯅ ꯃꯆꯥꯅꯨꯄꯤ ꯑꯇꯣꯟꯕꯤ ꯑꯁꯤ ꯁꯣꯏꯗꯅ ꯐꯥꯗꯣꯛꯄ ꯌꯥꯒꯅꯤ ꯈꯟꯗꯨꯅ ꯇꯧꯔꯛꯄ ꯂꯧꯁꯤꯡꯅꯤ ꯑꯁꯤ ꯍꯥꯏꯔꯕ ꯃꯇꯨꯡꯗ ꯃꯍꯪꯀꯣꯔꯅ ꯃꯍꯥꯗꯦꯕꯗ ꯃꯈꯥ ꯇꯥꯅ ꯈꯨꯔꯨꯝꯖꯗꯨꯅ ꯅꯣꯂꯨꯛꯄꯒ ꯂꯣꯏꯅꯅ ꯈꯨꯔꯨꯝꯖꯔꯛꯏ ꯃꯔꯝꯁꯤꯡ ꯑꯁꯤ ꯂꯩꯕꯅ ꯄ꯭ꯔꯚꯨ ꯂꯩꯔꯤꯕ ꯆꯤꯡꯁꯥꯡ ꯑꯁꯤꯗ ꯂꯩꯔꯤꯕ ꯁꯥ ꯄꯨꯝꯅꯃꯛ ꯑꯩꯅ ꯂꯩꯔꯤꯕ ꯂꯥꯏꯅꯤꯡꯐꯝ ꯑꯁꯤꯗ ꯂꯣꯏꯅꯃꯛ ꯂꯩꯍꯟꯕꯤꯌꯨ ꯑꯁꯨꯝꯅ ꯅꯤꯔꯔꯦ ꯃꯇꯝ ꯑꯗꯨꯗ ꯃꯐꯝ ꯑꯗꯨꯗ ꯏꯊꯥ ꯊꯥꯖꯗꯅ ꯃꯆꯦꯝ 6 ꯂꯧꯕ ꯅꯨꯄꯥꯁꯤꯡ ꯑꯗꯨꯁꯨ ꯁꯒꯣꯜ ꯇꯣꯡꯗꯨꯅ ꯁꯥꯁꯤꯡ ꯐꯥꯕ ꯂꯥꯛꯂꯦ ꯃꯈꯣꯏ ꯑꯃꯠꯇ ꯁꯥ ꯊꯦꯡꯅꯗꯕꯅ ꯃꯍꯥꯗꯦꯕꯅ ꯂꯩꯔꯤꯕ ꯆꯤꯡ ꯑꯗꯨꯗ ꯊꯨꯡꯂꯔꯦ ꯁꯥ ꯄꯨꯝꯅꯃꯛ ꯃꯐꯝ ꯑꯗꯨꯗ ꯂꯣꯏꯅꯃꯛ ꯂꯩꯔꯦ ꯄ꯭ꯔꯞ ꯆꯪꯁꯤꯜꯂꯛꯇꯨꯅ ꯂꯥꯏ ꯅꯤꯡꯂꯤꯕ ꯅꯨꯄꯥ ꯑꯗꯨꯗ ꯍꯥꯏꯔꯦ ꯃꯍꯥꯁꯣꯏ ꯑꯩꯈꯣꯏ 6 ꯁꯥ ꯐꯥꯕ ꯂꯥꯛꯆꯕꯅꯤ ꯑꯗꯨꯕꯨ ꯁꯥꯗꯤ ꯑꯃꯠꯇ ꯐꯪꯗ꯭ꯔꯦ ꯌꯥꯔꯕꯗꯤ ꯂꯩꯔꯤꯕ ꯁꯥꯁꯤꯡ ꯑꯁꯤꯗꯒꯤ ꯁꯥ 6 ꯄꯤꯅꯕꯤꯌꯨ ꯍꯥꯏꯔꯤꯕꯁꯤ ꯇꯥꯔꯗꯨꯅ ꯃꯇꯝ ꯑꯗꯨꯗ ꯃꯍꯪꯀꯣꯔꯅ ꯀꯔꯤ ꯇꯧꯅꯅꯕ ꯁꯥ ꯑꯣꯏꯔꯕꯅꯣ ꯍꯪꯕꯗ ꯅꯤꯡꯊꯧꯒꯤ ꯃꯆꯥꯅꯨꯄꯤ ꯑꯇꯣꯟꯕꯤ ꯂꯧꯕ ꯅꯨꯄꯥ ꯑꯗꯨꯗꯤ ꯌꯥꯝꯅ ꯁꯣꯜꯂꯤ ꯑꯗꯨꯅ ꯃꯗꯨ ꯄꯥꯝꯗꯗꯨꯅ ꯈꯥꯏꯗꯣꯛꯅꯕ ꯇꯧꯔꯤꯕꯅꯤ ꯑꯇꯩꯗꯤ ꯄꯥꯡꯒꯜ ꯀꯟꯕꯅꯤꯅ ꯁꯥ ꯀꯠꯄ ꯉꯝꯒꯅꯤ ꯑꯗꯨꯒ ꯑꯇꯣꯟꯕꯤꯒꯤ ꯅꯨꯄꯥ ꯑꯗꯨꯗꯤ ꯁꯣꯟꯕꯅꯤꯅ ꯁꯥ ꯐꯥꯗꯨꯅ ꯀꯠꯄ ꯉꯝꯂꯣꯏ ꯑꯗꯨ ꯑꯣꯏꯔꯕꯗꯤ ꯁꯥ ꯀꯠꯄ ꯉꯝꯗ꯭ꯔꯕꯅꯤ나 ꯔꯥꯖ ꯀꯟꯌꯥ ꯑꯗꯨ ꯐꯥꯗꯣꯛꯀꯦ ꯍꯥꯏꯅꯕꯒꯤꯗꯃꯛ ꯇꯧꯔꯤꯕꯅꯤ ꯍꯥꯏꯔꯦ ꯃꯗꯨ ꯇꯥꯕꯗ ꯃꯍꯪꯀꯣꯔ ꯑꯁꯣꯟꯕꯅ ꯍꯥꯏꯔꯦ ꯑꯩꯒꯤ ꯁꯥꯁꯤ ꯂꯧꯒꯦ ꯍꯥꯏꯔꯕꯗꯤ ꯁꯥ ꯈꯨꯗꯤꯡꯃꯛꯀꯤ ꯃꯅꯥ ꯅꯥꯃ ꯀꯛꯍꯧꯕ ꯇꯥꯔꯦ ꯑꯗꯨꯒ ꯅꯈꯣꯏ 6ꯃꯛꯀꯤ ꯑꯣꯏ ꯊꯪꯕ ꯐꯥꯏꯒꯟꯗ ꯇꯤꯀꯤ ꯑꯆꯥꯛꯄꯒꯤ ꯃꯩꯅ ꯗꯥꯛ ꯑꯃꯃꯝ ꯊꯝꯒꯅꯤ ꯑꯗꯨ ꯑꯣꯏꯔꯒꯗꯤ ꯑꯩꯒꯤ ꯁꯥ ꯑꯁꯤ ꯅꯈꯣꯏꯅ ꯄꯨꯈꯤꯕ ꯌꯥꯒꯅꯤ ꯅꯠꯇ꯭ꯔꯕꯗꯤ ꯌꯥꯔꯣꯏ ꯍꯥꯏꯔꯤꯕ ꯋꯥꯐꯝ ꯑꯗꯨꯗ ꯃꯌꯥꯝꯕ ꯅꯨꯄꯥ 6 ꯑꯗꯨ ꯎꯄꯥꯏ ꯂꯩꯇ꯭ꯔꯗꯨꯅ ꯌꯥꯔꯦ ꯁꯥꯁꯤꯡꯒꯤ ꯃꯅꯥ ꯅꯥꯃ ꯀꯛꯂꯦ ꯃꯐꯩꯒꯟꯗꯁꯨ ꯃꯩ ꯆꯥꯛꯄ ꯇꯤꯀꯤꯒꯤ ꯗꯥꯛ ꯑꯃꯃꯝ ꯊꯝꯗꯨꯅ ꯁꯥ 6ꯇꯨ ꯄꯨꯗꯨꯅ ꯆꯠꯈ꯭ꯔꯦ ꯃꯇꯝ ꯑꯗꯨꯗ ꯃꯌꯥꯝꯕ 6 ꯑꯗꯨꯅ ꯑꯇꯣꯟꯕꯤꯗꯨ ꯁꯣꯏꯗꯅ ꯐꯥꯗꯣꯛꯄ ꯇꯥꯔꯦ ꯃꯍꯥꯛꯀꯤ ꯅꯨꯄꯥ ꯑꯗꯨꯗꯤ ꯃꯁꯥ ꯁꯣꯟꯕꯅꯤꯅ ꯁꯥꯁꯨ ꯐꯪꯂꯝꯂꯔꯣꯏ ꯍꯥꯏꯕꯁꯤꯗ ꯃꯈꯣꯏ ꯌꯥꯝꯅꯃꯛ ꯅꯨꯡꯉꯥꯏꯔꯝꯃꯤ ꯑꯁꯣꯟꯕ ꯂꯥꯏꯅꯤꯡꯕ ꯑꯗꯨꯗꯤ ꯃꯅꯥꯎ ꯅꯨꯄꯥꯅꯤ ꯍꯥꯏꯕ ꯈꯪꯂꯝꯗꯦ ꯁꯣꯜꯂꯕ ꯃꯍꯪꯀꯣꯔ ꯑꯗꯨ ꯈꯥꯡꯄꯣꯛꯇ ꯑꯃꯨꯛ ꯁꯒꯣꯜ ꯇꯣꯡꯗꯨꯅ ꯂꯥꯛꯂꯦ ꯁꯥꯗꯤ ꯑꯃꯠꯇ ꯐꯥꯔꯛꯇꯦ ꯃꯗꯨ ꯎꯕꯗ ꯋꯥꯔꯝꯂꯒꯅꯤ ꯍꯥꯏꯗꯨꯅ ꯃꯕꯨꯡꯉꯣꯕꯨ ꯁꯒꯣꯜꯗꯒꯤ ꯆꯤꯡꯊꯕꯤꯗꯨꯅ ꯆꯥꯛ ꯏꯁꯤꯡ ꯅꯤꯡꯊꯤꯅ ꯊꯣꯡ ꯊꯥꯛꯇꯨꯅ ꯄꯤꯖꯕ ꯂꯣꯏꯔꯕꯗ ꯁꯥꯗꯤ ꯀꯔꯝ ꯇꯧꯅꯤ ꯍꯪꯂꯛꯄꯗ ꯁꯥꯗꯤ ꯃꯌꯥꯝꯕ 6ꯇ ꯁꯤꯟꯅꯈ꯭ꯔꯦ ꯃꯥꯗꯤ ꯁꯣꯟꯕꯅꯤꯅ ꯄꯨꯕ ꯉꯝꯂꯔꯣꯏ ꯍꯥꯏꯗꯨꯅ ꯄꯨꯍꯟꯈ꯭ꯔꯦ ꯁꯥꯁꯤꯡ ꯑꯗꯨꯒꯤ ꯃꯅꯥ ꯑꯣꯏ ꯊꯪꯕ ꯅꯥꯃ ꯀꯛꯂꯦ ꯃꯌꯥꯝꯕ 6 ꯑꯗꯨꯁꯨ ꯃꯁꯛ ꯈꯪꯅꯅꯕ ꯃꯐꯩꯒꯟꯗ ꯆꯞ ꯃꯥꯟꯅꯕ ꯗꯥꯛ ꯑꯃꯃꯝ ꯊꯝꯈ꯭ꯔꯦ ꯍꯥꯏꯔꯦ ꯅꯣꯡ ꯉꯥꯟꯕ ꯉꯥꯏꯗꯨꯅ ꯂꯩꯈ꯭ꯔꯦ ꯅꯣꯡ ꯉꯥꯜꯂꯕꯗ ꯃꯌꯥꯝꯕ 6 ꯑꯗꯨ ꯁꯥ ꯄꯨꯔꯛꯇꯨꯅ ꯅꯤꯡꯊꯧꯗ ꯀꯠꯈ꯭ꯔꯦ ꯃꯅꯥꯎ ꯑꯇꯣꯟꯕ ꯑꯗꯨꯗꯤ ꯂꯥꯛꯇ꯭ꯔꯤ ꯁꯥꯁꯨ ꯐꯥꯕ ꯉꯝꯂꯔꯣꯏ ꯍꯥꯏꯅ ꯈꯟꯅꯔꯤꯉꯩꯗ ꯑꯁꯣꯟꯕ ꯃꯅꯥꯎ ꯑꯗꯨꯁꯨ ꯁꯒꯣꯜ ꯇꯣꯡꯗꯨꯅ ꯂꯥꯛꯄ ꯎꯔꯦ ꯁꯥꯗꯤ ꯌꯥꯎꯔꯛꯇ꯭ꯔꯦ ꯍꯥꯏꯅ ꯃꯌꯥꯝꯗꯨ ꯉꯥꯡꯅꯔꯦ ꯁꯣꯏꯗꯅ ꯐꯥꯗꯣꯛꯄ ꯇꯥꯔꯦ ꯍꯥꯏꯅ ꯊꯥꯖꯅꯈꯤ ꯃꯅꯥꯎ ꯑꯇꯣꯟꯕ ꯑꯗꯨ ꯌꯧꯁꯤꯜꯂꯛꯇꯨꯅ ꯃꯀꯨ ꯅꯤꯡꯊꯧꯗ ꯈꯨꯔꯨꯝꯂꯦ ꯃꯌꯥꯝꯕ 6 ꯃꯊꯪ ꯈꯨꯔꯨꯝꯕ ꯂꯣꯏꯔꯗꯨꯅ ꯐꯝꯊꯈ꯭ꯔꯦ ꯃꯇꯝꯗꯨꯗ ꯅꯤꯡꯊꯧꯅ ꯍꯥꯏꯔꯛꯏ ꯁꯥꯗꯤ ꯄꯨꯔꯛꯇ꯭ꯔꯕꯅꯤꯅ ꯏꯆꯥꯅꯨꯄꯤ ꯐꯥꯗꯣꯛꯄ ꯇꯥꯔꯦꯅꯦ ꯑꯁꯣꯟꯕꯅ ꯑꯃꯨꯛ ꯈꯨꯝꯃꯤ ꯏꯀꯨ ꯃꯍꯥꯔꯥꯖ ꯑꯩꯗꯤ ꯁꯣꯟꯕꯅꯤꯅ ꯏꯌꯥꯝꯕ 6ꯇ ꯉꯔꯥꯡ ꯁꯤꯟꯅꯈ꯭ꯔꯕꯅꯤ ꯃꯗꯨꯗ ꯅꯤꯡꯊꯧꯅ ꯁꯥꯎꯔꯗꯨꯅ ꯀꯔꯤ ꯅꯌꯥꯝꯕ 6ꯅ ꯋꯥꯅ ꯐꯥꯖꯔꯛꯂꯒ ꯅꯪꯅ ꯏꯀꯣꯛ ꯀꯣꯛꯄ ꯑꯁꯤꯗ ꯅꯪꯅ ꯐꯥꯕ ꯁꯛꯂꯤꯕꯗꯤ ꯅꯪꯒꯤ ꯀꯔꯤ ꯈꯪꯅꯕ ꯈꯨꯗꯝ ꯂꯩꯗꯨꯅ ꯍꯥꯏꯔꯤꯕꯅꯣ
ꯏꯀꯨ ꯅꯤꯡꯊꯧ ꯑꯩꯅ ꯁꯤꯟꯅꯖꯈꯤꯕ ꯁꯥꯅꯤ ꯍꯥꯏꯕꯒꯤ ꯈꯨꯗꯝ ꯍꯥꯏꯖꯒꯦ ꯁꯥ ꯈꯨꯗꯤꯡꯃꯛ ꯃꯅꯥ ꯑꯣꯏ ꯊꯪꯕ ꯅꯥꯃ ꯂꯣꯏꯅꯃꯛ ꯀꯛꯆꯈꯤꯕꯅꯤ ꯑꯗꯨꯒ ꯏꯌꯥꯝꯕ ꯇꯔꯨꯛ ꯑꯗꯨꯁꯨ ꯃꯁꯛ ꯈꯪꯅꯅꯕ ꯐꯤꯅꯨꯡꯒꯤ ꯐꯩꯒꯜꯗ ꯑꯆꯥꯛꯄ ꯇꯤꯀꯤꯒꯤ ꯗꯥꯛ ꯊꯝꯈꯤꯕꯅꯤ ꯑꯃꯨꯛꯇ ꯌꯦꯡꯕꯤꯌꯨ ꯍꯥꯏꯔꯤꯕꯁꯤ ꯆꯨꯝꯕ꯭ꯔꯥ ꯌꯦꯡꯉꯨ ꯍꯥꯏꯗꯨꯅ ꯁꯥ ꯇꯔꯨꯛ ꯑꯗꯨ ꯌꯦꯡꯕꯗ ꯃꯅꯥ ꯑꯣꯏ ꯊꯪꯕ ꯂꯣꯏꯅꯃꯛ ꯀꯛꯂꯝꯂꯦ ꯑꯗꯨꯒ ꯃꯌꯥꯝꯕ ꯇꯔꯨꯛ ꯑꯗꯨꯒꯤ ꯇꯤꯀꯤꯒꯤ ꯗꯥꯛ ꯌꯦꯡꯕꯗꯁꯨ ꯐꯩꯒꯟꯗ ꯂꯣꯏꯅꯃꯛ ꯂꯩꯔꯝꯂꯦ ꯃꯇꯝ ꯑꯁꯤꯗ ꯃꯁꯥꯒꯤ ꯑꯁꯦꯡꯕ ꯁꯛꯇꯝ ꯅꯤꯡꯊꯧ ꯃꯆꯥꯅꯤ ꯇꯥꯛꯂꯕꯗ ꯉꯁꯥꯏꯗꯒꯤ ꯑꯁꯣꯟꯕ ꯂꯥꯏꯊꯨꯡ ꯊꯨꯡꯕ ꯃꯥꯜꯂꯕ ꯄꯨꯝꯅꯃꯛ ꯀꯣꯛꯇꯨꯅ ꯃꯁꯛ ꯃꯇꯧ ꯐꯖꯔꯕ ꯃꯤꯁꯛ ꯑꯃ ꯑꯣꯏꯅ ꯂꯦꯞꯇꯨꯅ ꯍꯥꯏꯔꯛꯂꯦ ꯏꯀꯨ ꯃꯍꯥꯔꯥꯖ ꯅꯅꯥꯏ ꯑꯩꯒꯤ ꯃꯍꯥꯔꯥꯅꯤ ꯊꯤꯔꯛꯄꯗ ꯑꯁꯦꯡꯕ ꯂꯛꯁꯃꯤ ꯆꯦꯟꯕꯤ ꯔꯥꯅꯤ ꯌꯦꯡꯅꯕ ꯂꯥꯡꯑꯣꯟ ꯇꯧꯔꯨꯕꯅꯤ ꯑꯗꯨꯅ ꯉꯁꯤꯗꯤ ꯅꯆꯥ ꯂꯛꯁꯃꯤ ꯑꯁꯤ ꯊꯦꯡꯅꯗꯨꯅ ꯑꯩꯒꯤ ꯅꯤꯡꯕ ꯊꯨꯡꯖꯔꯦ ꯃꯌꯥꯝꯅ ꯈꯜꯂꯝꯕ ꯑꯁꯣꯟꯕ ꯑꯀꯟꯕ ꯍꯥꯏꯕꯒꯤ ꯕꯦꯗꯤ ꯕꯦꯗꯥ ꯅꯥꯏꯕꯁꯤ ꯆꯨꯝꯗꯦ ꯍꯥꯏꯕꯁꯤ ꯈꯪꯂꯗꯨꯅ ꯃꯍꯪꯀꯣꯔ ꯑꯗꯨꯗ ꯃꯆꯥꯅꯨꯄꯤ ꯑꯇꯣꯟꯕꯤ ꯑꯗꯨ ꯑꯋꯣꯡ ꯑꯋꯨꯟ ꯌꯥꯝꯅ ꯇꯝꯗꯨꯅ ꯂꯨꯍꯣꯡꯕꯤꯔꯦ ꯕꯖꯥꯏ ꯕꯦꯡꯒꯨꯟ ꯈꯣꯡꯗꯨꯅ ꯔꯥꯁ ꯀꯟꯌꯥ ꯊꯤꯂꯛꯂꯦ ꯁꯣꯝꯗꯗꯤ ꯃꯃꯤꯠ ꯀꯣꯠꯈ꯭ꯔꯕ ꯃꯍꯪꯀꯣꯔ ꯅꯤꯡꯊꯧꯒꯤ ꯍꯥꯟꯅꯒꯤ ꯔꯥꯅꯤ ꯑꯗꯨꯅ ꯄꯥꯎ ꯑꯁꯤ ꯇꯥꯔꯕꯗ ꯃꯁꯥꯒꯤ ꯃꯔꯥꯜꯗꯨ ꯈꯪꯖꯔꯦ ꯃꯇꯧ ꯑꯁꯨꯝ ꯇꯧꯅ ꯃꯍꯪꯀꯣꯔ ꯅꯤꯡꯊꯧ ꯑꯗꯨ ꯅꯨꯡꯉꯥꯏꯅ ꯂꯩꯕꯥꯛ ꯃꯔꯥ ꯇꯞꯅ ꯏꯪꯅ ꯄꯥꯟꯈꯤ